ꯑꯣ, ꯀꯔꯤꯗꯅꯣ? ꯋꯥꯅ ꯌꯦꯡꯉꯤꯅꯣ꯫ ꯋꯥꯅ꯫ ꯑꯇꯩꯗꯤ ꯀꯔꯥꯏ ꯀꯔꯥꯏ ꯁꯣꯛꯏ? ꯀꯃꯥꯏ ꯀꯃꯥꯏ ꯇꯧꯕꯅꯣ? ꯑꯩꯈꯣꯏꯒꯤ ꯒꯥꯔꯤ ꯊꯣꯝꯕꯗꯣ꯫ ꯒꯥꯔꯤ ꯌꯥꯝ ꯊꯣꯝꯕꯗꯣ꯫ ꯒꯥꯔꯤꯗ ꯊꯣꯝꯕꯗꯣ꯫ ꯒꯥꯔꯤ꯫ ꯑꯣ, ꯑꯗꯨꯒꯤꯗꯣ꯫ ꯑꯇꯩꯗꯤ ꯕꯣꯗꯤ ꯑꯇꯩꯗꯤ ꯁꯣꯛꯇꯦꯀꯣ? ꯆꯦꯛꯑꯞ ꯇꯧꯕ꯫ ꯀꯔꯤ ꯃꯤꯡ ꯀꯧꯏ? ꯔꯣꯁ꯫ ꯔꯣꯁ ꯕꯁꯨꯝ꯫ ꯀꯔꯤ ꯈꯨꯟꯅꯣ? ꯇꯣꯂꯣꯏꯗꯒꯤ꯫ ꯐꯔꯦ, ꯐꯔꯦ, ꯁꯤꯗ ꯐꯖꯅ ꯌꯦꯡꯉꯒ ꯇꯧꯔꯒ ꯑꯩꯈꯣꯏ ꯃꯌꯥꯝꯁꯨ ꯂꯩꯀꯣ꯫ ꯑꯁꯤꯅ ꯏꯁꯤꯡ ꯀꯣꯡꯒ꯭ꯔꯦꯁꯀꯤ ꯀꯂꯛꯄꯥꯅꯤ꯫ ꯁꯦꯜꯐꯤꯗ ꯀꯣꯡꯒ꯭ꯔꯦꯁꯀꯤ ꯄꯥꯔꯇꯤꯗ ꯀꯣꯡꯒ꯭ꯔꯦꯁ ꯌꯥꯎ꯫ ꯏꯁꯤꯡ ꯈꯨꯜ ꯀꯥꯏꯔꯦꯕ꯫ ꯏꯁꯤꯡ ꯑꯥꯗ ꯄꯝꯕꯒꯤ꯫ ꯈꯨꯠꯇꯤ ꯁꯣꯛꯇꯦꯀꯣ? ꯁꯣꯛꯇꯦ꯫ ꯑꯗꯣ ꯑꯁꯤ ꯃꯁꯥꯒꯤ ꯌꯥꯝ ꯀꯟꯕꯀꯣ꯫ ꯑꯣꯀꯦ꯫ ꯑꯗꯨꯒ ꯀꯩꯅꯣ, ꯈꯣꯡ ꯊꯥꯡꯕ ꯌꯥꯝ ꯐꯩ꯫ ꯐꯔꯦ, ꯐꯔꯦ, ꯑꯗꯨ ꯐꯖꯅ ꯁꯤꯗ ꯇꯧꯔꯒ ꯕꯦꯗ ꯐꯪꯉꯕ ꯅꯠꯇ꯭ꯔꯥ? ꯀꯩꯅꯣ, ꯑꯥꯏ ꯑꯣ꯫ ꯑꯗ ꯏꯝꯐꯥꯜꯗ ꯌꯦꯡꯍꯧꯗ꯭ꯔꯕꯗꯤ ꯀꯣꯡꯒ꯭ꯔꯦꯁ ꯄꯥꯔꯇꯤꯗ ꯗꯔꯀꯥꯔ ꯁꯥꯗꯧꯅꯗꯤ ꯑꯗꯨ ꯍꯤꯗꯥꯛ ꯂꯩꯇꯕꯀꯣ? ꯐꯔꯦ, ꯐꯔꯦ꯫ ꯀꯩꯅꯣ? ꯑꯣꯖꯥ꯫ ꯇꯥꯡꯈꯨꯜ ꯏꯝꯐꯥꯜꯒꯤ ꯁꯣꯝꯗ꯫ ꯅꯪꯅ ꯀꯗꯥꯏꯗ ꯁꯣꯛꯏ? ꯍꯥꯏꯔꯦ ꯌꯥꯔꯦ꯫ ꯍꯥꯟꯅ ꯍꯥꯞꯆꯤꯟꯈꯣ꯫ ꯁꯤꯒꯤꯁꯤꯅ ꯃꯔꯨꯁꯤꯗꯤ ꯂꯧꯊꯣꯛꯇ꯭ꯔꯤ꯫ ꯂꯧꯊꯣꯛꯇ꯭ꯔꯤ, ꯂꯧꯊꯣꯛꯇ꯭ꯔꯤ꯫ ꯅꯣꯡꯃꯩꯅ ꯄꯥꯟꯕ꯭ꯔꯥ? ꯑꯣ, ꯅꯪꯒꯤ ꯃꯤꯡ ꯀꯔꯤ ꯀꯧꯏ? ꯀꯗꯥꯏꯗꯩꯅꯣ? ꯎꯈ꯭ꯔꯨꯜ ꯀꯗꯥꯏꯋꯥꯏꯗꯩꯅꯣ? ꯈꯨꯟꯗꯨꯡꯗꯒꯤꯅꯦ꯫ ꯈꯨꯟꯗꯨꯡ, ꯈꯨꯟꯗꯨꯡꯗꯒꯤ꯫ ꯑꯣ, ꯈꯨꯟꯗꯨꯡ ꯀꯣ꯫ ꯑꯠꯆꯥ, ꯃꯔꯨ ꯀꯌꯥ ꯄꯥꯜꯂꯤ? ꯁꯤꯛꯁ꯫ ꯀꯥꯏ ꯀꯥꯏ ꯄꯥꯜꯂꯤ? ꯑꯇꯩ ꯁꯤꯗ ꯑꯃ꯫ ꯁꯤꯗ ꯑꯃ꯫ ꯁꯤꯗ, ꯑꯇꯩꯗꯣ ꯃꯆꯥ ꯃꯆꯥꯗꯨꯗꯤ ꯂꯧꯊꯣꯛꯇ꯭ꯔꯤ꯫ ꯁꯤ ꯐꯔꯀꯥꯟꯗ ꯂꯧꯊꯣꯛꯀꯦ ꯍꯥꯏꯅ ꯇꯧꯕ꯫ ꯍꯧꯖꯤꯛ ꯔꯤꯛꯁꯇꯤ ꯂꯩꯇ꯭ꯔꯦ꯫ ꯐꯖꯅ ꯃꯥꯒꯤ ꯃꯔꯨ ꯀꯩꯀꯩ ꯂꯧꯊꯣꯛꯑꯣ꯫ CLPDꯗ ꯑꯩꯅ ꯑꯁꯥꯁꯦ ꯑꯁꯤ ꯕꯕꯥ ꯍꯣꯏꯅ ꯁꯥꯎꯏ, ꯆꯄꯜ ꯁꯥꯗꯦ, ꯃꯤ ꯂꯩꯇꯨꯗ꯫ ꯁꯥꯕ ꯔꯥꯖꯨ ꯑꯖꯣꯟ꯫ ꯁꯥꯔ, ꯃꯃꯥꯅꯤ ꯁꯥꯔ꯫ ꯏꯆꯥꯅꯨꯄꯥ, ꯑꯉꯥꯡ ꯀꯌꯥꯅꯣ? 96163. ꯈꯔ ꯊꯨꯅ ꯐꯕ ꯑꯣꯏꯔꯁꯅꯨꯀꯣ꯫ ꯑꯗꯨꯒ, ꯑꯗꯒꯤ ꯁꯤꯗ ꯀꯅꯥ ꯀꯅꯥ ꯂꯩ ꯏꯃꯨꯡꯒꯤ? ꯑꯣꯀꯦ꯫ ꯍꯣꯏ, ꯍꯣꯏ, ꯑꯩꯈꯣꯏ, ꯍꯣꯏ, ꯍꯣꯏ, ꯑꯩꯈꯣꯏ ꯃꯌꯥꯝꯁꯨ ꯂꯩꯀꯣ, ꯑꯗꯨꯝ ꯀꯩꯅꯣ ꯄꯥꯡꯕ ꯌꯥꯕ꯫ ꯑꯩꯈꯣꯏ ꯑꯣꯖꯥ ꯔꯥꯏꯀꯥꯟ꯫ ꯑꯣꯏꯗ꯭ꯔꯦ꯫ ꯐꯔꯦ꯫ ꯏꯁꯣꯔꯅ ꯐꯍꯟꯕ ꯑꯣꯏꯔꯁꯅꯨꯀꯣ꯫ ꯁꯦ, ꯁꯦ, ꯑꯩꯈꯣꯏ ꯍꯤꯗꯥꯛꯀ ꯂꯩꯅꯕꯀꯣ꯫ ꯐꯔꯦ, ꯐꯔꯦ꯫ ꯆꯪꯉꯝꯕ ꯂꯣꯏꯔꯦ꯫ ꯁꯤꯔꯥ? ꯑꯦ, ꯅꯪ ꯀꯌꯥꯝ ꯁꯣꯛꯈ꯭ꯔꯦ? ꯑꯇꯩꯗꯤ ꯀꯔꯥꯏ ꯀꯔꯥꯏꯗꯅꯣ? ꯁꯤ ꯈꯛꯇ? ꯅꯣꯡꯃꯩꯅꯔꯥ? ꯀꯌꯥ ꯄꯥꯜꯂꯤ? ꯑꯇꯩꯗꯤ ꯀꯩꯁꯨ ꯇꯧꯗꯦꯀꯣ? ꯀꯔꯤ ꯃꯤꯡ ꯀꯧꯏ? ꯀꯥꯏꯁꯥꯡ꯫ ꯔꯥꯏꯁꯥꯡ, ꯔꯥꯏꯁꯥꯡ꯫ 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 ꯀꯗꯥꯏꯗꯩꯅꯣ? ꯎꯈ꯭ꯔꯨꯜ ꯀꯗꯥꯏꯗꯩꯅꯣ? ꯈꯨꯟꯕꯨꯡ꯫ ꯑꯠꯆꯥ꯫ ꯃꯥ ꯀꯃꯥꯏꯅ ꯇꯧꯕꯗ? ꯑꯩ ꯒ꯭ꯌꯥꯟ ꯃꯥꯟ ꯇꯥꯗꯦ꯫ ꯑꯩꯁꯨ ꯈꯪꯗꯦꯕ꯫ ꯑꯠꯆꯥ, ꯑꯠꯆꯥ꯫ ꯑꯣꯀꯦ꯫ ꯃꯥ ꯁꯤꯗꯩꯁꯤꯗ ꯅꯣꯡꯃꯩꯅ ꯄꯥꯟꯕ꯫ ꯃꯈꯣꯏꯅ ꯀꯥꯞꯄꯛꯄ꯫ ꯑꯣ, ꯀꯥꯞꯄꯛꯄ꯫ ꯐꯔꯣ, ꯐꯔꯣꯀꯣ꯫ ꯑꯩꯈꯣꯏ ꯃꯌꯥꯝꯁꯨ ꯂꯩꯔꯤꯀꯣ꯫ ꯑꯩꯈꯣꯏ ꯃꯇꯦꯡ ꯄꯥꯡꯅꯤ꯫ ꯑꯗꯨ ꯇꯧꯔꯒ꯫ ꯅꯪ ꯏꯃꯨꯡꯂꯥ? ꯍꯣꯏ꯫ ꯃꯌꯥꯝꯕ꯭ꯔꯥ? ꯃꯌꯥꯝꯕꯅꯦ꯫ ꯃꯌꯥꯝꯕ꯭ꯔꯥ? ꯍꯣꯏ꯫ ꯑꯣꯀꯦ꯫ ꯀꯅꯥ ꯀꯅꯥ ꯂꯩ? ꯏꯄꯥꯁꯨ ꯂꯩ꯫ ꯏꯃꯥ ꯁꯤꯈ꯭ꯔꯦ꯫ ꯑꯠꯆꯥ, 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 ꯑꯠꯆꯥ꯫ ꯃꯥꯗꯤ ꯀꯩ ꯀꯩ ꯇꯧꯏ? ꯑꯣ꯫ ꯚꯣꯂꯟꯇꯤꯌꯔ, ꯃꯥꯅ ꯚꯤꯂꯦꯖ ꯒꯥꯔꯗ꯫ ꯑꯣ, ꯑꯣꯀꯦ, ꯑꯣꯀꯦ꯫ ꯑꯩꯈꯣꯏꯒꯤ ꯏꯁꯤꯡ ꯏꯄꯥꯍꯤ, ꯏꯁꯤꯡ ꯀꯣꯡꯒ꯭ꯔꯦꯁ ꯍꯨꯏ, CLP leader. ꯁꯤ ꯑꯗꯨꯒꯤ ꯀꯣꯡꯒ꯭ꯔꯦꯁꯀꯤ ꯁꯥꯛꯁꯨꯕꯤꯒꯤ ꯈ꯭ꯋꯥꯏꯗꯒꯤ ꯏꯅ ꯑꯃꯨꯛ ꯀꯣꯝꯔꯥꯏ ꯈꯥꯟꯒꯤ ꯄꯨꯔꯥꯅꯤ꯫ ꯑꯗ ꯄꯥꯅꯧꯔꯦ ꯁꯤ ꯏꯁꯤꯡ ꯅꯥꯇꯩ ꯇꯒꯥ ꯁꯥꯔꯤ ꯏꯁꯤꯡ ꯀꯣꯡꯒ꯭ꯔꯦꯁ ꯍꯨꯏ꯫ ꯃꯌꯥꯝ ꯑꯁꯣꯛ ꯑꯄꯟꯗꯨꯗ ꯑꯗꯨꯝ ꯂꯥꯛꯄꯅꯤꯗ ꯀꯣ꯫ ꯀꯩ ꯀꯩ ꯈꯔ ꯃꯇꯦꯡ ꯄꯥꯡꯕꯒꯤ꯫ ꯁꯦ, ꯁꯦ, ꯌꯥꯀꯅꯤ ꯅꯝꯕ꯫ ꯐꯔꯣꯀꯣ꯫ ꯑꯩꯈꯣꯏ ꯔꯤꯝꯁ ꯍꯣꯁꯄꯤꯇꯥꯜꯗ ꯎꯈ꯭ꯔꯨꯜꯒꯤ ꯊꯧꯗꯣꯛ ꯑꯃꯁꯨꯡ ꯂꯤꯇꯥꯟꯒꯤ ꯊꯧꯗꯣꯛꯇꯒꯤ ꯍꯧꯔꯒ ꯃꯊꯪ ꯃꯊꯪ ꯅꯥꯒꯥ ꯏꯆꯤꯜ ꯏꯅꯥꯎ, ꯀꯨꯀꯤ ꯏꯆꯤꯜ ꯏꯅꯥꯎꯁꯤꯡ ꯈꯠꯅ ꯆꯩꯅꯕꯒꯤ ꯊꯧꯗꯣꯛꯇ ꯊꯣꯛꯈꯤꯕ, ꯑꯗꯒꯤ ꯑꯁꯣꯛ ꯑꯄꯟ ꯃꯌꯥꯝꯁꯤꯡꯁꯤ, ꯍꯣꯁꯄꯤꯇꯥꯜꯗ ꯂꯩꯕ ꯃꯌꯥꯝꯁꯤꯡꯁꯤ ꯑꯩꯈꯣꯏ ꯎꯅꯖꯕ ꯂꯥꯛꯄꯅꯤ꯫ ꯃꯁꯤ ꯌꯥꯝꯅ ꯁꯣꯛꯄꯁꯨ ꯌꯥꯎꯏ꯫ ꯑꯗꯨꯅ ꯃꯔꯨꯑꯣꯏꯅ ꯑꯁꯣꯛ ꯑꯄꯟꯁꯤ ꯑꯩꯈꯣꯏꯅꯁꯨ ꯑꯉꯝꯕ ꯃꯇꯦꯡ ꯄꯥꯡꯕ ꯈꯣꯠꯄ, ꯑꯗꯒꯤ then Congress ꯄꯥꯔꯇꯤꯗꯒꯤ ꯑꯩꯈꯣꯏꯅ ꯑꯄꯤꯜ ꯇꯧꯖꯅꯤꯡꯕ, ꯍꯥꯏꯖꯅꯤꯡꯕꯗꯤ, ꯑꯩꯈꯣꯏꯒꯤ ꯁꯥꯟꯇꯤꯁꯤ ꯂꯩꯕꯁꯤꯅ ꯑꯩꯈꯣꯏ ꯄꯨꯝꯅꯃꯛꯀꯤ ꯌꯥꯏꯐꯕ ꯑꯣꯏꯒꯅꯤ꯫ ꯈꯠꯅ ꯆꯩꯅꯕꯁꯦ ꯑꯩꯈꯣꯏ ꯂꯣꯏꯅ ꯊꯥꯗꯣꯛꯑꯒ, ꯃꯌꯥꯝ ꯅꯨꯡꯁꯤꯅꯅ ꯏꯆꯤꯟ ꯏꯅꯥꯎ ꯑꯣꯏꯕꯒꯤ ꯃꯅꯤꯄꯨꯔ ꯑꯃꯠꯇꯅꯤ ꯍꯥꯏꯗꯨꯅ ꯑꯩꯈꯣꯏ ꯄꯨꯟꯅ ꯋꯥꯈꯜ ꯈꯟꯕꯒꯤ ꯃꯇꯝꯗꯨ ꯂꯥꯛꯑꯦ꯫ ꯂꯣꯏꯅꯅ ꯃꯅꯤꯄꯨꯔꯗ ꯂꯩꯃꯤꯟꯅꯔꯤꯕ ꯐꯨꯔꯨꯞ ꯏꯆꯤꯟ ꯏꯅꯥꯎ ꯈꯨꯗꯤꯡꯃꯛꯅ ꯃꯥꯒꯤ ꯃꯥꯒꯤ ꯖꯥꯇꯤꯒꯤ ꯋꯥꯈꯜ ꯈꯟꯅꯔꯕꯗꯤ ꯃꯅꯤꯄꯨꯔꯁꯤ ꯂꯩꯕꯗ ꯋꯥꯔꯅꯤ, ꯇꯪꯗꯨ ꯂꯩꯇꯥꯕ ꯂꯩꯔꯔꯣꯏ꯫ ꯂꯣꯏꯅꯅ ꯑꯊꯨꯕ ꯃꯇꯝꯗ ꯃꯅꯤꯄꯨꯔ ꯁꯔꯀꯥꯔꯗꯁꯨ ꯑꯥꯄꯤꯜ ꯇꯧꯖꯅꯤꯡꯏ, ꯍꯥꯏꯔꯤꯕ ꯏꯔꯥꯡꯁꯤ ꯑꯊꯨꯕꯗ ꯂꯦꯞꯄꯤꯅꯅꯕ, ꯂꯦꯞꯍꯟꯅꯅꯕꯒꯤꯗꯃꯛꯇ ꯑꯆꯧꯕ ꯗꯥꯏꯇ ꯁꯔꯀꯥꯔꯅ ꯍꯣꯠꯅꯔꯤꯕꯁꯤꯒꯤ ꯃꯊꯛꯇ ꯍꯦꯟꯅ ꯍꯣꯠꯅꯕꯤꯔꯛꯀꯅꯤ ꯍꯥꯏꯅ ꯑꯩꯅ ꯑꯥꯁꯥ ꯇꯧꯏ꯫ ꯂꯣꯏꯅꯅ ꯅꯨꯡꯇꯤꯒꯤ ꯅꯣꯡꯃ ꯀꯥꯡꯗꯅ ꯑꯃ ꯅꯠꯇ꯭ꯔꯒ ꯑꯃ ꯏꯔꯥꯡꯁꯦ ꯁꯨꯝ ꯊꯣꯛꯂꯛꯄ, ꯚꯦꯂꯤꯗ ꯑꯃꯨꯛ ꯊꯣꯛꯄ, ꯆꯤꯡꯗ ꯑꯃꯨꯛ ꯊꯣꯛꯄꯁꯦ, ꯃꯁꯤꯒꯤꯗꯃꯛꯇ ꯃꯅꯤꯄꯨꯔ ꯄ꯭ꯔꯖꯥꯁꯤꯡꯁꯤ ꯌꯥꯝꯅ ꯋꯥꯔꯦ꯫ ꯀꯣꯡꯒ꯭ꯔꯦꯁ ꯄꯥꯔꯇꯤꯅ ꯁꯔꯀꯥꯔ, ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟꯗ ꯃꯁꯤꯒꯤ ꯂꯧꯐꯝ ꯊꯣꯛꯄ ꯗꯥꯏꯇ, ꯔꯦꯁꯄꯣꯟꯁꯤꯕꯤꯂꯤꯇꯤ ꯑꯗꯨ ꯂꯧꯒꯗꯕꯅꯤ꯫ ꯑꯊꯨꯕ ꯃꯇꯝꯗ ꯍꯥꯏꯔꯤꯕ ꯀꯝꯃꯨꯅꯦꯜ ꯚꯥꯏꯑꯣꯂꯦꯟꯁ ꯃꯌꯥꯝꯁꯤꯡ ꯑꯁꯦ, ꯅꯥꯒꯥ ꯀꯨꯀꯤ, ꯃꯩꯇꯩ ꯀꯨꯀꯤ ꯃꯌꯥꯝꯁꯤꯡꯁꯤ ꯂꯦꯞꯍꯟꯅꯅꯕꯒꯤꯗꯃꯛꯇ ꯑꯀꯟꯕ ꯆꯦꯛꯁꯤꯟ ꯊꯧꯔꯥꯡ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯑꯅꯤꯁꯤ ꯄꯨꯟꯅ ꯊꯦꯡꯅꯃꯤꯟꯅꯔꯦ ꯍꯥꯏꯔꯒ, ꯑꯅꯤꯁꯤ ꯄꯨꯟꯅ ꯆꯠꯃꯤꯟꯅꯔꯦ ꯍꯥꯏꯔꯒ ꯑꯊꯨꯕ ꯃꯇꯝꯗ ꯏꯔꯥꯡꯁꯤ ꯂꯦꯞꯍꯟꯅꯅꯕ ꯍꯣꯠꯅꯒꯗꯕꯅꯤ꯫ ꯃꯁꯤꯒꯤ ꯃꯔꯝ ꯑꯁꯤꯅ ꯍꯧꯖꯤꯛ ꯉꯔꯥꯡꯁꯨ ꯂꯥꯛꯏ, ꯍꯧꯖꯤꯛꯁꯨ ꯔꯤꯃꯣꯠ ꯑꯦꯔꯤꯌꯥꯁꯤꯡꯗ ꯆꯤꯡꯒꯤ ꯎꯈ꯭ꯔꯨꯜ ꯗꯤꯁꯇ꯭ꯔꯤꯛ ꯀꯥꯡꯄꯣꯛꯄꯤꯒ ꯇꯥꯏꯅꯕ ꯖꯒꯥꯁꯤꯡꯗ ꯑꯁꯣꯛ ꯑꯄꯟ ꯃꯌꯥꯝ ꯑꯃ, ꯁꯔꯀꯥꯔꯒꯤ ꯂꯣꯏꯁꯪ, ꯁꯔꯀꯥꯔꯒꯤ ꯍꯣꯁꯄꯤꯇꯥꯜ ꯌꯧꯕ ꯉꯝꯗꯅ ꯑꯁꯣꯛꯄ ꯃꯌꯥꯝ ꯑꯃ ꯂꯩꯕ ꯂꯩꯔꯤ꯫ ꯃꯔꯝꯗꯤ ꯀꯝꯃꯨꯅꯦꯜꯒꯤ ꯏꯔꯥꯡ ꯊꯣꯛꯄꯅꯤꯅ ꯂꯝꯕꯤ ꯆꯠꯄ ꯌꯥꯗꯕ, ꯑꯐꯕ ꯍꯣꯁꯄꯤꯇꯥꯜ ꯌꯧꯕ ꯉꯝꯗꯕ ꯃꯌꯥꯝ ꯑꯃ ꯂꯩꯔꯤ꯫ ꯃꯔꯝ ꯑꯁꯤꯅ ꯑꯁꯤꯒꯨꯝꯕ ꯑꯁꯣꯛ ꯑꯄꯟ ꯂꯩꯔꯤꯕ ꯃꯌꯥꯝꯁꯤꯡ ꯑꯁꯤꯁꯨ ꯁꯔꯀꯥꯔꯅ ꯑꯉꯝꯕ ꯑꯃꯁꯨꯡ ꯃꯗꯨꯒꯤ ꯆꯪꯕ ꯃꯌꯥꯝꯁꯤꯡ ꯇ꯭ꯔꯤꯠꯃꯦꯟ ꯁꯤ ꯇꯧꯕꯤꯒꯗꯕꯅꯤ꯫ ꯂꯣꯏꯅꯅ ꯃꯁꯤꯒꯤ ꯐꯤꯌꯔ ꯖꯁꯇꯤꯁ ꯑꯃꯁꯨ ꯃꯁꯤ ꯀꯔꯝꯍꯥꯏꯅ ꯊꯣꯛꯂꯛꯏꯕꯅꯣ, ꯀꯔꯝꯍꯥꯏꯅ ꯊꯣꯛꯂꯛꯏꯕꯅꯣ ꯍꯥꯏꯕꯁꯤ ꯑꯩꯈꯣꯏꯅ ꯖꯁꯇꯤꯁ ꯇꯧꯗꯕꯁꯤꯁꯨ ꯏꯔꯥꯡꯁꯤ ꯀꯟꯇꯤꯅ꯭ꯌꯨ ꯇꯧꯕꯒꯤ ꯃꯆꯥꯛ ꯑꯃ ꯑꯣꯏꯍꯜꯂꯦ꯫ ꯃꯔꯝ ꯑꯁꯤꯅ ꯑꯊꯨꯕ ꯃꯇꯝꯗ ꯏꯃꯤꯗꯤꯌꯦꯠ ꯁ꯭ꯇꯦꯞ ꯑꯞ ꯇꯧꯕ, ꯑꯗꯒꯤ ꯑꯊꯨꯕ ꯃꯇꯝꯗ ꯃꯁꯤ ꯃꯤꯖꯔꯁꯦ ꯂꯧꯈꯠꯄ, ꯑꯗꯨꯒ ꯀꯔꯤꯗꯒꯤ ꯀꯅꯥꯅ ꯂꯥꯜꯂꯤꯕꯅꯣ ꯍꯥꯏꯕꯁꯤꯁꯨ ꯖꯁꯇꯤꯁ ꯑꯃ ꯗꯤꯂꯤꯚꯔ ꯇꯧꯕ ꯆꯪꯉꯤ꯫ ꯅꯠꯇ꯭ꯔꯒꯗꯤ ꯑꯩꯈꯣꯏꯅ ꯆꯤꯟꯗ ꯈꯛꯇ, ꯈꯕꯔꯗ, ꯇꯤꯚꯤꯗ ꯈꯛꯇ ꯁꯥꯟꯇꯤ ꯂꯥꯎꯕ ꯌꯥꯔꯣꯏ꯫ ꯃꯔꯝ ꯑꯗꯨꯅ who is responsible, who break the law, ꯀꯅꯥꯅ ꯑꯥꯏꯟꯁꯤ ꯊꯨꯒꯥꯏꯔꯤꯕꯅꯣ ꯍꯥꯏꯕꯁꯤ ꯁꯔꯀꯥꯔꯅ ꯃꯗꯨ ꯖꯁꯇꯤꯁ ꯗꯤꯂꯤꯚꯔ ꯇꯧꯕ ꯑꯃ ꯆꯪꯉꯤ꯫ ꯅꯠꯇ꯭ꯔꯒꯗꯤ ꯑꯩꯈꯣꯏ ꯑꯗꯨꯝ ꯌꯥꯅ ꯌꯥꯅꯅꯕ ꯆꯠꯄꯁꯤꯅ ꯉꯁꯤ ꯑꯩꯈꯣꯏ ꯃꯅꯤꯄꯨꯔꯗ ꯂꯩꯔꯤꯕ ꯀꯝꯃꯨꯅꯦꯜꯒꯤ ꯚꯥꯏꯑꯣꯂꯦꯟꯁꯁꯦ ꯃꯁꯤ ꯆꯍꯤ 3, ꯃꯦꯒꯤ ꯇꯥꯡ 3ꯗ ꯐꯥꯒꯗꯧꯔꯤꯕꯅꯤ꯫ ꯃꯔꯝ ꯑꯁꯤꯅ ꯑꯁꯨꯃꯥꯏꯅ ꯁꯨꯝ ꯆꯠꯊꯕꯁꯤꯅ ꯑꯩꯈꯣꯏ ꯄꯨꯝꯅꯃꯛ ꯑꯋꯥꯕꯁꯦ, ꯃꯁꯤ ꯅꯥꯒꯥ ꯀꯨꯀꯤ, ꯃꯩꯇꯩ ꯀꯨꯀꯤ ꯈꯛꯇ ꯅꯠꯇꯅ ꯀꯝꯃꯨꯅꯤꯇꯤ ꯈꯨꯗꯤꯡꯃꯛ, ꯍꯨꯑꯦꯚꯔ it ꯏꯁ, ꯃꯅꯤꯄꯨꯔꯗ ꯂꯩꯔꯤꯕ ꯈꯨꯗꯤꯡꯃꯛꯁꯦ ꯃꯁꯤ ꯌꯥꯝꯅ ꯁꯥꯟꯇꯤ ꯂꯩꯇꯕ, ꯋꯥꯕ, ꯐꯥꯏꯅꯥꯟꯁꯤꯌꯦꯜ ꯀ꯭ꯔꯥꯏꯁꯤꯁ, ꯊꯕꯛ ꯐꯪꯗꯕꯒꯤ ꯑꯋꯥꯕ, ꯑꯗꯒꯤ ꯄꯣꯠ ꯆꯩ ꯐꯪꯗꯕꯒꯤ ꯑꯋꯥꯕ, ꯐ꯭ꯔꯤ ꯃꯨꯚꯃꯦꯟ ꯂꯩꯇꯕꯒꯤ ꯑꯋꯥꯕ ꯃꯌꯥꯝꯁꯤꯡ ꯑꯁꯦ ꯃꯁꯤ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯇꯨꯃꯤꯟꯅ ꯂꯩꯊꯣꯛꯄ ꯌꯥꯔꯣꯏ꯫ ꯃꯁꯤꯒꯤ ꯑꯊꯨꯕꯗ ꯃꯁꯤ ꯂꯦꯞꯍꯟꯅꯅꯕꯁꯤ ꯌꯥꯝꯅ ꯑꯀꯟꯕ ꯑꯃꯁꯨꯡ ꯌꯥꯝꯅ ꯐꯖꯕ ꯔꯣꯗ ꯃꯦꯞ ꯑꯃ ꯃꯁꯤ ꯄꯨꯊꯣꯛꯄꯤꯔꯦ ꯍꯥꯏꯔꯒ, ꯋꯥꯟꯁ ꯐꯣꯔ ꯑꯣꯜ ꯃꯁꯤ ꯁꯥꯟꯇꯤꯒꯤ ꯂꯝꯕꯤ ꯑꯃ ꯂꯥꯛꯅꯅꯕ ꯍꯣꯠꯅꯕꯁꯤ ꯁꯔꯀꯥꯔꯒꯤ ꯃꯊꯧꯅꯤ꯫ ꯁꯔꯀꯥꯔꯅ ꯇꯧꯕꯤꯅꯅꯕ ꯀꯣꯡꯒ꯭ꯔꯦꯁ ꯄꯥꯔꯇꯤꯒꯤ ꯃꯥꯏꯀꯩꯗꯒꯤꯁꯨ ꯑꯥꯄꯤꯜ ꯇꯧꯖꯔꯤ꯫